ꯑꯗꯣ ꯒꯥꯏꯁ, ꯑꯩꯈꯣꯏ ꯍꯧꯖꯤꯛ ꯑꯩꯈꯣꯏ ꯕ꯭ꯔꯗꯔ ꯑꯃ ꯂꯧꯕꯒꯤꯗꯃꯛꯇ ꯀꯩꯅꯣ ꯑꯟꯗ꯭ꯔꯣꯗ ꯆꯠꯂꯤꯕꯀꯣ꯫ ꯑꯗꯣ ꯚ꯭ꯌꯨꯁꯦ ꯑꯩꯈꯣꯏ ꯂꯩꯀꯥꯏꯅꯦ ꯊꯤ, ꯑꯗꯨ ꯎꯠꯂꯛꯑꯔꯣꯏꯒꯦ꯫ ꯀꯣꯟꯅ ꯌꯧꯔꯀꯥꯟꯗ ꯐꯖꯕ ꯃꯇꯥꯡ ꯈꯤꯇꯪ ꯈꯟ ꯈꯟ ꯎꯠꯂꯛꯀꯦꯕꯀꯣ꯫ ꯅꯣꯏꯗꯤ ꯐꯖꯕ ꯉꯥꯛꯇ ꯌꯦꯡꯕꯅꯤꯅ꯫ ꯀꯅꯥ ꯑꯉꯥꯡꯅꯣ ꯈꯪꯗꯦ, ꯁꯤꯗ ꯅꯥꯀꯟꯗ ꯂꯥꯎꯁꯤꯜꯂꯛꯑꯦ, ꯊꯥꯖꯟꯗꯣꯏꯅꯣ꯫ ꯀꯩꯅꯣ? ꯄꯨꯟꯅ ꯆꯠꯃꯤꯟꯅꯁꯦ ꯍꯥꯏꯕ꯫ ꯀꯩꯅꯣ ꯄꯨꯟꯅ ꯆꯠꯂꯤꯁꯦ, ꯄꯨꯟꯅ ꯆꯠꯁꯤꯗꯤ ꯀꯩꯅꯣ? ꯅꯠꯇꯦ, ꯍꯣꯔꯦꯟ ꯆꯠꯂꯦ, ꯅꯣꯏ ꯂꯝꯕꯤ ꯑꯐꯕꯗ ꯀꯟꯅ ꯊꯧꯕ꯫ ꯂꯝꯕꯤ ꯑꯐꯕꯗ ꯀꯟꯅ ꯊꯧꯗꯕꯗꯤ ꯐꯠꯇꯕ ꯖꯒꯥ ꯀꯟꯅ ꯀꯟꯅ ꯊꯧꯒꯗ꯭ꯔꯥ? ꯑꯩꯈꯣꯏ ꯍꯧꯖꯤꯛ ꯁꯨꯃꯥꯏꯅ ꯋꯥꯊꯤ ꯉꯥꯡꯅ ꯉꯥꯡꯅ ꯊꯣꯛꯂꯛꯇ ꯉꯥꯏꯔꯤꯀꯣ꯫ ꯑꯍꯥꯟꯕ ꯕ꯭ꯂꯣꯛ ꯑꯣꯏꯕꯅꯤꯅ ꯂꯩꯁꯦ ꯈꯔ ꯇꯠꯂꯦ, ꯑꯗꯣ ꯃꯁꯥꯒꯤꯅꯤ, ꯑꯗꯨꯝ ꯃꯌꯥꯝ ꯇꯥꯅꯤꯡꯗ꯭ꯔꯁꯨ ꯇꯥꯎ꯫ ꯄꯨꯂꯤꯁꯇ ꯌꯥꯎꯕ꯭ꯔꯥ ꯍꯪꯉꯛꯑꯁꯨ ꯄꯝꯃꯤ ꯍꯥꯏꯗꯨꯅꯤ꯫ In 500 meters, turn right. ꯃꯌꯥꯝ ꯈꯪꯗꯦꯗ, ꯂꯝꯕꯤꯔ ꯂꯝꯕꯤ ꯅꯠꯇꯕ꯭ꯔꯥ, ꯆꯤꯡꯂ, ꯆꯤꯡꯕꯨꯗꯤ ꯂꯩ꯫ ꯃꯤꯒꯤ ꯂꯧꯕꯨꯛ, ꯃꯤ ꯃꯌꯨꯝ ꯇꯥꯗꯣꯏꯔꯥ ꯀꯩꯅꯣ ꯈꯪꯗꯦ, ꯊꯧꯔꯛꯏ꯫ ꯑꯃꯁꯨ ꯊꯧꯔꯛꯏ, ꯑꯩꯈꯣꯏ ꯑꯃꯁꯨ ꯑꯩꯈꯣꯏ ꯊꯧꯔꯛꯏ, ꯄꯪꯊꯧ ꯊꯧꯕꯤꯅꯤ, ꯏꯟꯅꯔꯛꯄꯤꯅꯤ꯫ ꯃꯥ ꯃꯅꯤꯡꯗ ꯂꯥꯛꯄꯅꯤꯅ ꯎꯐꯨꯟ ꯈꯔꯗꯤ ꯆꯥꯔꯦ, ꯎꯄꯥꯏ ꯂꯩꯇꯦ꯫ ꯎꯐꯨꯟ ꯆꯥꯕ꯭ꯔꯥ ꯍꯥꯏꯁꯦ? ꯎꯐꯨꯟꯗ ꯊꯧ, ꯎꯐꯨꯟ ꯆꯥꯗ꯭ꯔꯗꯤ꯫ ꯃꯌꯥꯝꯁꯤꯗꯤ ꯀꯨꯆꯨ ꯎꯗ꯭ꯔꯤꯁꯤꯗꯤ ꯑꯩ ꯃꯨꯕꯩ ꯅꯠꯇꯦ, ꯅꯨꯡꯁꯥꯁꯤꯅ ꯇꯨꯡꯂꯣꯝꯗ ꯊꯥꯖꯤꯜꯂꯛꯄꯒꯤꯅꯤ꯫ ꯃꯩꯇꯩꯔꯣ? ꯃꯌꯥꯝꯁꯤꯗꯤ꯫ ꯗꯤꯄꯔꯁꯤꯅ ꯊꯧꯔꯛꯏꯒꯦ ꯂꯣꯏꯕ ꯅꯥꯏꯗꯦ꯫ ꯎꯐꯨꯟꯁꯤꯅ ꯃꯔꯣꯟ ꯑꯃ ꯆꯥꯕꯅꯦ, ꯐꯖꯅ ꯆꯥꯕꯅꯦ꯫ ꯐꯖꯗ꯭ꯔꯦ꯫ ꯐꯨꯔꯤꯠ ꯈꯣꯡꯒ꯭ꯔꯥꯎ ꯑꯉꯧꯕ ꯁꯦꯠꯂꯛꯄꯁꯤꯅꯀꯣ ꯗꯥꯎ ꯈꯔꯗꯤ ꯐꯩ꯫ ꯑꯩꯗꯤ ꯑꯉꯧꯕ ꯌꯥꯎꯗꯦ꯫ ꯑꯁ, ꯑꯉꯧꯕ ꯉꯥꯛꯇ ꯁꯦꯠꯂꯝꯃꯗꯤ ꯂꯣꯏꯗꯣꯏꯅꯦ꯫ ꯑꯩ ꯎꯄꯥꯏ ꯂꯩꯇꯦ, ꯁꯨꯃꯥꯏꯅ ꯅꯥꯀꯟꯗ ꯄꯨꯊꯔ ꯈꯥꯝꯃꯦ, ꯅꯠꯇ꯭ꯔꯗꯤ ꯀꯥꯏꯗꯩ ꯒꯥꯔꯤ ꯊꯩꯅꯕ ꯑꯃ ꯂꯩꯇꯦ꯫ ꯎꯐꯨꯟꯁꯤ ꯌꯦꯡꯉꯨ, ꯈꯨꯠꯆꯥ꯫ ꯑꯁ, ꯎꯐꯨꯟꯁꯤ ꯕꯦꯔꯥꯅꯦ ꯍꯥꯏꯕ꯫ ꯀꯩꯅꯣ ꯃꯥꯏꯅ ꯊꯣꯛꯄꯁꯤ꯫ ꯁꯛꯀꯁꯦ ꯌꯦꯡꯉꯨ, ꯑꯁ, ꯄꯤꯁꯨꯝꯁꯦ ꯎꯐꯨꯟ ꯂꯣꯏ ꯇꯩꯔꯦ ꯍꯥꯏꯕ ꯇꯣ꯫ ꯌꯦꯡꯉꯨꯅꯦ, ꯎꯐꯨꯟ ꯂꯣꯏ ꯇꯩ ꯋꯥꯅꯤꯗ꯫ ꯀꯩ ꯂꯝꯕꯤꯅꯣ ꯁꯤ ꯅꯣꯏ ꯀꯩ ꯂꯝꯕꯤꯅꯣ? ꯃꯤ ꯆꯠꯅꯕ ꯂꯝꯕꯤꯅꯤ ꯀꯩꯅꯣ꯫ ꯑꯩ ꯈꯣꯡꯒ꯭ꯔꯥꯎꯁꯤꯕ꯫ ꯈꯣꯡꯒ꯭ꯔꯥꯎꯁꯦ ꯌꯦꯡꯉꯨ꯫ ꯁꯤ ꯌꯦꯡꯉꯨ꯫ ꯑꯁ, ꯄꯨꯔꯥ ꯎꯗ꯭ꯔꯕ ꯀꯩꯅꯣꯝ ꯇꯧꯔꯦ꯫ ꯎꯐꯨꯟꯁꯤꯅ ꯑꯁ, ꯃꯆꯨ ꯃꯥꯟꯅꯗ꯭ꯔꯦ ꯌꯦꯡꯉꯨꯅꯦ꯫ ꯁꯤꯕꯨ ꯍꯧꯅꯔꯤꯕꯕ? ꯈꯣꯡꯒ꯭ꯔꯥꯎꯁꯦ ꯌꯦꯡꯉꯨꯅꯦ꯫ ꯑꯩꯈꯣꯏꯒ ꯂꯥꯛꯃꯤꯟꯅꯕ ꯑꯃꯗꯨ ꯁꯤꯡꯈ꯭ꯔꯦꯀꯣ꯫ ꯑꯃꯅ ꯀꯟꯅ ꯃꯃꯥꯡꯗ ꯀꯟꯅ ꯊꯧꯈ꯭ꯔꯦꯕ ꯎꯐꯨꯟꯁꯦ꯫ ꯑꯩꯈꯣꯏꯗ ꯀꯟꯅ ꯊꯧꯕ ꯇꯥꯔꯦ꯫ ꯑꯩꯈꯣꯏꯗ ꯀꯟ ꯀꯟ ꯊꯧꯅ, ꯃꯥ ꯀꯟ ꯀꯟ ꯊꯧꯈ꯭ꯔꯦꯕꯀꯣ꯫ ꯍꯥꯏꯗꯤ ꯉꯁꯥꯏ ꯑꯩꯈꯣꯏꯅ ꯀꯟꯅ ꯊꯧꯕꯗ ꯃꯥ ꯎꯐꯨꯟ ꯃꯅꯤꯡꯗ ꯂꯥꯛꯄꯅꯦ, ꯃꯥ ꯎꯐꯨꯟ ꯃꯌꯥꯝ ꯆꯥꯍꯧꯕꯅꯦꯕ꯫ ꯍꯥꯏꯗꯤ ꯃꯥ ꯁꯤꯡꯒꯠꯇꯅ ꯃꯥꯅ ꯃꯃꯥꯡꯁꯤꯗ ꯀꯟꯅ ꯊꯧꯖꯤꯟꯕꯅꯦꯕ, ꯃꯥ ꯔꯤꯚꯦꯟꯁ ꯂꯧꯔꯤꯅꯦꯕ, ꯒꯥꯏꯁ꯫ ꯇꯞꯅ ꯊꯧ ꯌꯥꯗꯦ ꯄꯣꯠꯅꯦꯕ꯫ ꯇꯞ ꯇꯞ ꯊꯧ ꯌꯥꯏꯅꯦ꯫ ꯃꯥ ꯎꯐꯨꯟ ꯉꯥꯛꯇ ꯊꯝꯃꯝꯃꯤꯁꯦ ꯃꯥꯅ꯫ ꯀꯟ ꯀꯟ ꯊꯧꯖꯤꯟꯈꯤꯅꯤ ꯃꯥꯁꯨ꯫ ꯍꯟꯗꯛ ꯃꯥ ꯈꯜꯂꯤꯁꯦ, ꯃꯃꯥꯡꯗ ꯑꯩꯅ ꯆꯥꯔꯤ, ꯃꯊꯪꯗꯗꯤ ꯃꯣꯏ ꯄꯤꯖꯍꯧꯔꯣꯏꯒꯦ ꯀꯟꯅ ꯊꯧꯈꯤꯕ ꯋꯥꯅꯤꯗ꯫ ꯎꯄꯥꯏ ꯂꯩꯇꯦ, ꯑꯩꯈꯣꯏꯁꯨ ꯑꯗꯨꯝ ꯃꯅꯤꯡ ꯂꯥꯛꯄ ꯀꯧꯕꯅꯤ, ꯑꯗꯨꯝ ꯆꯥꯕ ꯇꯥꯕꯅꯦ꯫ ꯒꯥꯏꯁ, ꯑꯩꯁꯦ ꯚꯤꯗꯤꯑꯣꯁꯦ ꯅꯝꯃꯔꯣꯏꯒꯦ ꯇꯧꯕꯅꯦꯕꯀꯣ, ꯂꯣꯏꯔꯗꯤ ꯍꯣꯔꯦꯟ ꯅꯝꯕ ꯉꯝꯃꯔꯣꯏ꯫ ꯑꯗꯨ ꯆꯤꯡ ꯂꯝꯕꯤꯁꯦ ꯂꯝꯕꯤ ꯌꯥꯝ ꯐꯠꯇꯦꯕ, ꯑꯗꯨꯒꯤ ꯅꯝꯃꯛꯄꯅꯦꯕ꯫ ꯇꯨ ꯌꯦꯡꯉꯣ ꯇꯨ꯫ In 150 meters, turn right. ꯌꯥꯗꯦꯕ, ꯂꯝꯕꯤ ꯈꯨꯐꯠꯇꯁꯤ ꯌꯦꯡꯉꯨꯅꯦ ꯁꯤꯗ꯫ ꯇꯧꯔꯛꯄꯅꯦ꯫ ꯂꯝꯕꯤꯁꯦ ꯐꯠꯇꯦꯀꯣ꯫ ꯂꯝꯕꯤ ꯊꯤ ꯐꯠꯇꯦ, ꯑꯁ, ꯀꯨꯗꯨ ꯀꯨꯗꯥ ꯌꯥꯝ ꯂꯩ꯫ Turn right. ꯑꯁ, ꯑꯟꯗ꯭ꯔꯣ ꯎꯕ ꯍꯧꯔꯦ, ꯑꯟꯗ꯭ꯔꯣ ꯎꯕ ꯍꯧꯔꯦ꯫ ꯑꯁ, ꯑꯃꯗꯣ ꯂꯩꯍꯧꯔꯦ꯫ ꯎꯗ꯭ꯔꯦ ꯑꯃꯗꯣ꯫ ꯎꯗ꯭ꯔꯕꯖꯥꯠꯂꯣ? ꯈꯪꯗꯦꯕꯣ꯫ ꯈꯪꯗꯦ꯫ ꯎꯗꯦꯕꯣ꯫ ꯌꯥ꯫ ꯍꯧꯒꯠꯂꯛꯄ ꯌꯥꯗꯕꯒꯤ ꯂꯩꯍꯧꯔꯖꯥꯠꯂꯣ? ꯈꯪꯗꯦ, ꯀꯅꯥꯅ ꯐꯥꯕꯤꯍꯧꯔꯖꯥꯠꯂꯣ? In 600 meters, turn right. ꯎꯗꯦ, ꯑꯃꯗꯣ ꯎꯈꯤꯗ꯭ꯔꯦ, ꯒꯥꯏꯁ꯫ ꯁꯝꯁꯤꯗꯤ ꯆꯅꯝ ꯆꯅꯝ ꯀꯩꯅꯣ ꯇꯧꯔꯦ, ꯄꯜꯂꯦ꯫ ꯊꯣꯛꯂꯛꯇꯦꯕꯣ꯫ ꯕ꯭ꯔꯗꯔ ꯑꯃ, ꯕ꯭ꯔꯗꯔ ꯎꯅꯅꯤ, ꯎꯅꯅꯤ ꯍꯥꯏꯕꯗꯣ ꯕ꯭ꯔꯗꯔ ꯁꯤ ꯂꯩꯔꯦꯀꯣ꯫ ꯇꯨ ꯁꯤꯗꯤ꯫ ꯑꯦ, ꯀꯩꯅꯣ, ꯍꯨꯏꯁꯦ ꯀꯩꯅꯣꯅꯦ꯫ ꯏꯅꯥꯎꯄꯥꯅꯦꯀꯣ, ꯑꯗꯨ ꯀꯨꯏꯅ ꯎꯅꯗꯕꯁꯦ ꯃꯥ ꯂꯨꯄꯥ 500ꯇꯪ ꯄꯤꯒꯦ ꯇꯧꯕꯅꯦ, ꯃꯉꯣꯟꯗ ꯅꯨꯡꯉꯥꯏꯇꯦꯕ꯫ ꯍꯥꯏꯗꯤ ꯀꯩꯅꯣꯝ ꯆꯥꯖꯁꯅꯨ, ꯂꯨꯄꯥ 500 ꯄꯤꯕꯤꯒꯦ꯫ ꯀꯩꯅꯣꯗ ꯒꯥꯏꯁ, ꯁꯤ 500ꯁꯤ ꯑꯃ ꯄꯤꯔꯦꯀꯣ, ꯃꯥ ꯅꯨꯡꯉꯥꯏꯅ꯫ ꯃꯥꯏ ꯔꯤꯌꯦꯛꯁꯟꯁꯦ ꯌꯥꯝ ꯍꯔꯥꯎꯔꯦ꯫ Thank you, thank you, thank you. ꯀꯩꯝ ꯍꯥꯏꯅꯤꯡꯗ꯭ꯔꯣ, ꯂꯨꯄꯥ 500 ꯄꯤꯕꯤꯔꯦ? Thank you, ꯌꯥꯝ ꯅꯨꯡꯉꯥꯏꯔꯦ꯫ Thank you. ꯑꯁ, ꯑꯣ, ꯑꯗꯨꯅꯦ꯫ ꯂꯨꯄꯥ 500 ꯄꯤꯕꯤꯔꯦ, ꯃꯥ ꯅꯨꯡꯉꯥꯏꯅ ꯑꯆꯥꯄꯣꯠ ꯆꯥꯖꯔꯁꯅꯤ꯫ ꯐꯖꯔꯦ, ꯐꯖꯔꯦ꯫ ꯂꯝꯕꯤ ꯑꯐꯕ ꯀꯥꯟꯅꯕ꯫ ꯌꯦꯡꯉꯨ ꯁꯤ꯫ ꯃꯥꯏ ꯃꯌꯥꯏ ꯂꯝꯕꯤꯗꯤ ꯍꯦꯟꯅ ꯀꯣꯏꯂꯥꯁ ꯊꯥꯔꯨ ꯑꯩ ꯍꯥꯏꯈ꯭ꯔꯕꯅꯦ ꯑꯉꯥꯡꯅꯤ, ꯅꯣꯏ ꯂꯥꯛ ꯅꯪꯅꯕ꯫ ꯅꯪꯗ꯭ꯔ ꯃꯥꯜꯂꯦ꯫ ꯑꯩꯈꯣꯏꯗꯤ ꯀꯨꯀꯤ ꯈꯨꯟ ꯂꯣꯏ ꯐꯧ꯫ ꯕ꯭ꯔꯗꯔ, ꯕ꯭ꯔꯗꯔ, ꯐꯨꯔꯤꯠ ꯃꯣꯖꯥ ꯂꯤꯠꯂꯛꯏꯁꯦ ꯕ꯭ꯔꯗꯔꯗꯨꯅꯤꯀꯣ꯫ ꯑꯩꯈꯣꯏꯅ ꯕ꯭ꯔꯗꯔ ꯎꯅꯅꯤ, ꯎꯅꯅꯤ ꯍꯥꯏꯕꯗꯣ ꯕ꯭ꯔꯗꯔ ꯁꯤ ꯂꯩꯔꯦ꯫ ꯄꯩꯁꯥ ꯅꯨꯡꯁꯥ ꯄꯥꯏꯕ ꯕ꯭ꯔꯗꯔꯅꯦ꯫ ꯃꯥ ꯃꯈꯨꯠꯇ ꯑꯗꯨꯝ ꯑꯃꯅꯤꯗꯤ ꯑꯗꯨꯝ ꯄꯥꯏꯕꯅꯦ, ꯈꯔꯕꯨꯗꯤ꯫ ꯀꯤꯍꯣꯝ ꯂꯩꯔꯦ꯫ ꯀꯤꯍꯣꯝ ꯂꯩꯔ ꯃꯇꯨꯡꯗ ꯑꯩꯈꯣꯏ ꯌꯨꯝꯗ ꯆꯠꯂꯅꯤ꯫ ꯑꯩꯈꯣꯏ ꯌꯨꯝ ꯆꯠꯂ ꯃꯇꯨꯡꯗ ꯆꯥꯛꯁꯦ ꯆꯥꯊꯣꯛꯂꯨꯔꯕ ꯃꯇꯨꯡꯗ ꯍꯧꯖꯤꯛ ꯆꯥꯗꯣꯏꯁꯤꯅ ꯀꯩꯅꯣꯅꯦ, ꯁꯟꯅꯦꯕꯀꯣ꯫ ꯁꯟꯁꯦ ꯌꯥꯝ ꯀꯟꯅ ꯌꯥꯝꯕꯨꯗꯤ ꯅꯠꯇꯦ, ꯀꯦꯖꯤ 1.5ꯇꯪꯅꯦꯕ꯫ ꯀꯦꯖꯤ 1 ꯃꯈꯥꯏ ꯍꯥꯏꯁꯦ ꯑꯩꯈꯣꯏ ꯃꯔꯤꯗꯪꯅꯦꯕ ꯆꯥꯗꯣꯏꯁꯦ, ꯑꯇꯩ ꯀꯅꯥꯝ ꯆꯥꯕ ꯌꯥꯎꯗꯦꯕ꯫ ꯑꯗꯨꯒꯤ ꯁꯟꯁꯦ ꯂꯩꯔꯅꯤ, ꯂꯩꯔꯦ, ꯊꯣꯡꯕ ꯂꯣꯏꯔꯦꯕ ꯍꯧꯖꯤꯛꯁꯦ꯫ ꯊꯣꯡꯕ ꯂꯣꯏꯔꯦ, ꯆꯥꯔꯅꯤ꯫ ꯆꯥꯔꯒ ꯑꯩꯁꯦ ꯅꯍꯥꯟꯈꯩꯗꯤ ꯀꯩꯅꯣꯗ ꯂꯩꯕꯅꯦ, ꯑꯟꯗ꯭ꯔꯣꯗ ꯂꯩꯕꯅꯦꯕꯀꯣ ꯃꯌꯥꯝ꯫ ꯑꯟꯗ꯭ꯔꯣꯗ ꯂꯩꯕꯁꯦ ꯑꯩ ꯍꯧꯖꯤꯛ ꯑꯩꯈꯣꯏ ꯕ꯭ꯔꯗꯔ ꯃꯌꯥꯝꯁꯤꯅ ꯂꯧꯕ ꯂꯥꯛꯑꯦ꯫ ꯑꯩꯈꯣꯏ ꯂꯩꯔꯤꯁꯦ ꯌꯨꯝ ꯑꯃꯒꯤ ꯀꯩꯅꯣꯒꯤ ꯃꯄꯥꯗꯅꯦꯕꯀꯣ꯫ ꯁꯣꯝꯗ꯫ ꯇꯧꯕꯤ ꯃꯤ ꯅꯪ Hello guys, welcome back to my Hello guys, welcome back to channel. ꯃꯌꯥꯝ ꯀꯩꯅꯣꯅꯦꯕꯀꯣ, ꯋꯥꯔꯤ ꯁꯨꯃꯥꯏꯅ ꯇꯧꯅꯦꯕ꯫ ꯅꯨꯄꯤꯁꯤꯕꯨꯗꯤ ꯐꯖꯩꯌꯦꯕꯀꯣ, ꯍꯧꯖꯤꯛ ꯀꯥꯐꯣꯏꯗꯣ꯫ ꯑꯗꯣ ꯀꯩꯅꯣ, ꯅꯨꯄꯥꯁꯤꯗꯤ ꯆꯤꯔꯥꯏ ꯇꯥꯡꯕꯣꯏ ꯀꯩꯕꯣꯏ ꯑꯃ ꯁꯨꯝ ꯇꯧꯔꯛꯄꯁꯤꯗ꯫ ꯌꯦꯡꯉꯤꯉꯩꯗ, "Hello guys, welcome back to my channel." ꯁ꯭ꯋꯥꯏꯁꯤꯗ꯫ ꯑꯩꯈꯣꯏ ꯀꯩꯅꯣꯅꯦ, ꯑꯩꯈꯣꯏ ꯂꯥꯛꯏꯁꯦ ꯀꯩꯅꯣꯒꯤ ꯒꯥꯔꯗꯦꯟ ꯍꯥꯏꯇꯥꯔꯦꯅꯦ꯫ ꯀꯩꯅꯣꯒꯤ ꯒꯥꯔꯗꯦꯟꯅꯦꯕꯀꯣ꯫ ꯒꯥꯔꯗꯦꯟꯁꯦ ꯂꯥꯛꯄꯁꯦ, ꯁꯤꯁꯦ ꯑꯩꯈꯣꯏ ꯁꯥꯎꯅꯕ ꯌꯥꯎꯔꯦꯀꯣ, ꯑꯍꯟ ꯈꯔ ꯁꯥꯟꯅꯕ ꯁꯥꯎꯅꯕ ꯌꯥꯎꯔꯦꯕ꯫ ꯁꯥꯎꯅꯩꯁꯤꯅ ꯑꯇꯩ ꯃꯔꯝ ꯅꯠꯇꯦ, ꯍꯥꯏꯗꯤ ꯑꯩꯅ ꯍꯥꯏꯖꯅꯤꯡꯉꯤꯁꯦ, ꯁꯣꯝ ꯂꯥꯎ, ꯁꯣꯝ ꯂꯥꯎ꯫ ꯀꯩꯅꯣ, ꯅꯨꯄꯤ ꯑꯉꯥꯡ ꯎꯅꯅꯤꯡꯉꯒꯁꯨ ꯕ꯭ꯔꯗꯔ ꯃꯌꯥꯝ, ꯀꯩꯅꯣ ꯂꯩꯇꯕꯒꯤꯁꯨ ꯈꯟꯕꯤꯔꯒ ꯍꯥꯏꯇꯥꯔꯦ꯫ ꯂꯩꯇꯕꯒꯤꯁꯨ ꯈꯟꯕꯤꯔꯒ ꯍꯥꯏꯐꯦꯠ, ꯍꯥꯏꯗꯤ ꯂꯩꯇ꯭ꯔꯒꯗꯤ ꯃꯤꯁꯨ ꯁꯥꯎꯅꯤꯡꯉꯤꯅꯦꯅ, ꯁꯥꯎꯅꯤꯡꯕꯅꯤꯅ ꯑꯗꯨꯝ ꯈꯤꯇꯪ ꯅꯨꯡꯉꯥꯏꯇꯕ ꯑꯃꯗꯤ ꯂꯩꯗꯣꯏꯅꯦꯕ꯫ ꯑꯗꯨ ꯅꯨꯡꯉꯥꯏꯇꯕꯗꯣ ꯂꯩꯕꯅꯤꯅ ꯕ꯭ꯔꯗꯔ ꯃꯌꯥꯝ, ꯂꯩꯇꯕꯁꯤꯡꯒꯤ ꯈꯟꯕꯤꯔꯒ ꯑꯍꯥꯡꯕꯒꯨꯝꯕ꯫ ꯑꯗꯣ ꯃꯌꯥꯝ ꯀꯟꯇꯦꯛ ꯅꯝꯕꯔ ꯍꯥꯞꯆꯔꯝꯒꯦ꯫ ꯂꯩꯕꯨꯗꯤ ꯂꯩꯕ, ꯃꯥꯏꯁꯦ ꯀꯩꯅꯣꯅꯦ, ꯅꯨꯄꯤ ꯑꯉꯥꯡꯁꯤꯗꯤ ꯀꯌꯥ ꯂꯩꯇꯕꯒꯤ ꯀꯩꯅꯣꯗꯅꯦꯕꯀꯣ, ꯂꯥꯏ ꯁ꯭ꯇꯦꯖꯇꯅꯦ ꯍꯥꯏꯇꯥꯔꯦꯅꯦ꯫ ꯑꯗꯣ ꯑꯩꯈꯣꯏ ꯍꯧꯖꯤꯛ ꯁꯤꯗ 10 ꯌꯦꯡꯅꯤꯡꯉꯥꯏ ꯂꯩꯇꯦ꯫ ꯑꯁꯤꯗ ꯀꯩꯅꯣ ꯀꯨꯝꯊꯔꯒ ꯑꯩ ꯌꯦꯡꯍꯟꯒꯦ ꯂꯥꯛꯑꯣ꯫ ꯑꯗꯨ ꯑꯣꯏꯅ ꯀꯩꯅꯣ ꯉꯥ ꯃꯆꯤꯟꯖꯥꯛ ꯊꯥꯍꯟꯒꯦ ꯂꯥꯛꯑꯣ꯫ ꯐꯥꯝꯅꯦ, ꯃꯤ ꯐꯥꯝꯅꯦꯕꯀꯣ꯫ ꯑꯗꯣ ꯁꯤ ꯀꯩꯅꯣ ꯒꯥꯔꯗꯦꯟ ꯑꯣꯟꯊꯣꯛꯈꯤꯕ ꯋꯥꯅꯦꯕ꯫ ꯑꯁꯦꯡꯕꯗꯤ ꯃꯤꯒꯤ ꯐꯥꯝꯅꯦ꯫ ꯂꯝꯕꯤꯁꯦ ꯗꯥꯏꯔꯦꯛꯁꯦ ꯗꯥꯛ ꯑꯣꯟꯕꯅꯦꯕ, ꯈꯪꯕ? ꯑꯗꯣ ꯅꯪ ꯐꯥꯟ ꯅꯨꯡ ꯐꯝꯅꯤꯡꯉꯁꯨ ꯁꯤꯗ ꯑꯗꯨꯝ ꯂꯩꯀꯣ꯫ ꯅꯪ ꯐꯝꯒꯦꯗꯤ ꯁꯤꯗ, ꯁꯤ ꯇꯧꯔꯒ ꯑꯗꯨꯝ ꯇꯛ ꯐꯝ ꯌꯥꯏ꯫ ꯑꯗꯣ ꯃꯈꯥ ꯀꯨꯝꯊꯔꯤꯁꯦ, ꯃꯊꯛꯀꯤꯁꯦ ꯀꯌꯥ ꯌꯦꯡꯅꯤꯡꯉꯥꯏ ꯂꯩꯇ꯭ꯔꯦꯕ꯫ ꯌꯦꯡꯅꯤꯡꯉꯥꯏ ꯂꯩꯇ꯭ꯔꯦꯗꯤ ꯆꯤꯡ ꯃꯔꯛꯁꯤꯗ ꯀꯩꯕꯨ ꯌꯦꯡꯉꯨꯗꯣꯏꯅꯣ? ꯃꯤ ꯎꯅꯕꯁꯤ ꯃꯉꯥꯏꯔꯦ ꯌꯦꯡꯗꯣꯏꯁꯦ꯫ ꯑꯗꯨꯅ ꯆꯠꯁꯦ꯫ ꯑꯩ ꯍꯥꯏꯖꯧ ꯍꯥꯏꯔꯒꯅ ꯅꯨꯄꯤꯁꯤꯁꯨ ꯁꯣꯏꯔꯝꯃꯤ, ꯌꯥꯃꯥꯡ ꯈꯔ ꯆꯥꯎꯋꯦꯀꯣ ꯃꯌꯥꯝ꯫ ꯑꯗꯣ ꯉꯥꯛꯄꯤꯒꯅꯤ꯫ ꯑꯩ ꯍꯥꯏꯐꯦꯠ ꯅꯥꯞꯆꯦꯛꯇ ꯌꯦꯡꯕꯗ ꯐꯖꯕ꯭ꯔꯥ ꯈꯜꯂꯨꯕꯅꯤ꯫ ꯑꯗꯣ ꯁꯣꯝꯗ ꯚ꯭ꯌꯨ ꯑꯃꯗꯤ ꯂꯩꯔꯝꯃꯦꯕꯀꯣ꯫ ꯑꯗꯣ ꯃꯥ ꯐꯣꯇꯣ ꯅꯝꯃꯦ꯫ ꯐꯣꯇꯣ ꯅꯠꯇꯦ, ꯚꯤꯗꯤꯑꯣ ꯅꯝꯃꯦ꯫ ꯆꯪꯁꯤꯜꯂꯛꯀꯦ, ꯆꯪꯁꯤꯜꯂꯛꯀꯦ꯫ ꯁꯤꯁꯦ ꯄ꯭ꯂꯁꯅꯦꯕꯀꯣ, ꯄ꯭ꯂꯁ꯫ ꯃꯤꯡ ꯏꯅꯩꯁꯦ ꯀꯩꯅꯣꯅꯦ, ꯂꯩꯇꯕꯅꯤꯅ ꯏꯔꯣꯏ, ꯏꯔꯣꯏ ꯍꯥꯏꯇꯥꯔꯦ꯫ ꯑꯩꯈꯣꯏ ꯃꯤꯡꯁꯦ ꯂꯩꯇꯕꯅꯤꯅ ꯏꯔꯣꯏ꯫ ꯑꯗꯨꯅ ꯃꯈꯥ ꯀꯨꯝꯊꯔꯒꯦ, ꯉꯥ ꯃꯆꯤꯟꯖꯥꯛ ꯈꯔ ꯊꯥꯜꯂꯨꯈꯤꯒꯦ꯫ ꯂꯩꯔꯨꯔꯕ ꯃꯇꯨꯡꯗ ꯑꯗꯨꯝ ꯎꯞꯄ ꯂꯩꯈ꯭ꯔꯦꯀꯣ, ꯊꯥꯗꯣꯛꯈꯤꯗ꯭ꯔꯦ꯫ ꯌꯥꯗ꯭ꯔꯦ, ꯌꯥꯗ꯭ꯔꯦ, ꯂꯩꯔꯦ, ꯂꯩꯈ꯭ꯔꯦ꯫ ꯑꯗꯣ ꯁꯒꯣꯜ ꯀꯥꯡꯖꯩ ꯁꯣꯝ ꯇꯧꯔꯤ꯫ ꯆꯁꯃꯥ ꯑꯃ ꯂꯩꯔꯨꯕꯗꯒꯤ ꯆꯣꯏꯔꯣꯟ ꯄꯥꯔꯣꯟꯁꯨ ꯌꯥꯝ ꯂꯣꯜꯂꯦ꯫ ꯃꯔꯣꯟ ꯏꯪꯂꯤꯁ ꯌꯥꯝ ꯉꯥꯡꯉꯤ ꯕ꯭ꯔꯗꯔ ꯃꯣꯏꯁꯦ꯫ ꯇꯤꯀꯦꯠ ꯀꯛꯇ꯭ꯔꯁꯨ ꯌꯦꯡꯕ ꯌꯥꯏꯀꯣ ꯁꯤꯗ ꯑꯗꯨꯝ꯫ ꯌꯥꯏ, ꯌꯥꯏ, ꯌꯥꯏ꯫ ꯁꯤ ꯂꯦꯞ ꯂꯦꯞꯄ ꯑꯗꯨꯝ ꯌꯦꯡꯕꯤꯌꯣ꯫ Welcome back. ꯑꯩꯈꯣꯏ ꯀꯩꯅꯣꯅꯦ, ꯄꯣꯜ ꯀꯥꯞꯄ ꯂꯥꯛꯆꯔꯦ ꯍꯧꯖꯤꯛꯁꯦ꯫ ꯄꯨꯜ, ꯄꯨꯜ꯫ ꯄꯣꯜ ꯍꯥꯏꯕ ꯅꯠꯇꯦꯀꯣ꯫ ꯏꯃꯥ, ꯏꯃꯥ, ꯈꯪꯉꯦꯍꯦ꯫ ꯍꯣꯏ꯫ ꯅꯃꯥꯏꯗ ꯑꯣꯟꯁꯤꯜꯂꯛꯀꯅꯣ ꯚꯥꯏ, ꯁ꯭ꯇ꯭ꯔꯥꯏꯛ ꯆꯥꯅꯤ꯫ ꯅꯣꯏ ꯑꯅꯤꯒꯤ ꯁꯤꯗ꯫ ꯁ꯭ꯇ꯭ꯔꯥꯏꯛ ꯆꯥꯅꯤꯃꯤ ꯅꯪꯕꯣ꯫ ꯇꯧꯅꯣꯃꯦ꯫ ꯃꯌꯥꯝ ꯏꯁꯄꯦꯛ ꯑꯃꯨꯛ ꯎꯞꯁꯜꯂꯕꯒꯤ ꯃꯇꯨꯡꯗ ꯚꯤꯗꯤꯑꯣꯁꯦ ꯑꯃꯨꯛ ꯍꯧꯔꯦꯀꯣ꯫ ꯑꯩꯈꯣꯏ ꯀꯩꯅꯣꯅꯦ ꯍꯥꯏꯖꯅꯤꯡꯉꯤꯁꯦ, ꯅꯨꯄꯤ ꯐꯪꯗꯕ ꯑꯃ ꯂꯩꯔꯦ꯫ ꯃꯌꯥꯏ ꯅꯠꯇꯦ, ꯃꯌꯥꯏ ꯅꯠꯇꯦ, ꯅꯥꯀꯟꯒꯤꯁꯦ꯫ ꯌꯦꯟꯗꯦꯝ ꯃꯥꯟꯕ꯫ ꯌꯦꯟꯗꯦꯝ꯫ ꯍꯣꯏ, ꯌꯦꯟꯗꯦꯝꯅ ꯅꯪ ꯃꯥꯜꯂꯦ꯫ ꯅꯪꯅ ꯌꯦꯟꯗꯦꯝ ꯃꯥꯜꯂꯦ ꯍꯥꯏꯕꯁꯦ ꯅꯪ ꯌꯦꯟꯗꯦꯝ, ꯅꯪ ꯃꯥꯜꯂꯦ꯫ ꯌꯦꯟꯗꯦꯝꯅ ꯃꯥꯟꯕ ꯅꯨꯄꯤ ꯂꯩꯔꯒꯗꯤ ꯀꯟꯇꯦꯛ ꯇꯧꯖꯕꯤꯌꯨ꯫ ꯌꯦꯟꯗꯦꯝꯒ ꯆꯥꯟꯅꯕ ꯄꯥꯡꯈꯣꯛ꯫ ꯄꯥꯡꯈꯣꯡꯅ ꯃꯥꯟꯕ ꯅꯨꯄꯤ ꯂꯩꯔꯒꯗꯤ ꯀꯟꯇꯦꯛ ꯇꯧꯁꯟꯕꯤꯔꯣ꯫ ꯁꯣꯝ ꯃꯊꯛꯇ ꯐꯣꯟ ꯅꯝꯕꯔ ꯍꯥꯞꯆꯔꯝꯃꯒꯦꯀꯣ꯫ ꯀꯩꯅꯣꯅꯦ, ꯁꯤ ꯌꯦꯟꯗꯦꯝꯒꯤ ꯅꯝꯕꯔ 14569353꯫ 666362975꯫ ꯑꯗꯨꯗ ꯑꯗꯨꯝ ꯀꯟꯇꯦꯛ ꯇꯧꯕꯤꯔꯛꯄ ꯌꯥꯔꯦ꯫ ꯍꯧꯖꯤꯛ ꯃꯥ ꯁꯤꯡꯒꯜꯅꯦ ꯂꯩꯔꯤꯁꯦ꯫ ꯇꯧꯕꯇꯕꯨ ꯃꯥ ꯂꯥꯡꯒꯣꯜꯗ꯫ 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 ꯀꯩꯅꯣꯅ, ꯀꯥꯡꯄꯪ ꯂꯩꯀꯥꯏ꯫ ꯃꯥꯅꯦ꯫ ꯂꯥꯡꯒꯣꯜ ꯀꯣꯡꯄꯥꯡꯄꯪ ꯂꯩꯀꯥꯏ꯫ ꯌꯨꯝꯅꯥꯛꯅ ꯈꯨꯖꯥꯏ ꯇꯥꯐꯝ꯫ ꯈꯨꯖꯥꯏ ꯇꯥꯐꯝ꯫ ꯈꯨꯖꯥꯏ ꯇꯥꯐꯝ ꯌꯦꯟꯗꯦꯝ꯫ ꯈꯨꯖꯥꯏ ꯇꯥꯐꯝ ꯌꯦꯟꯗꯦꯝ ꯑꯣꯏꯗꯣꯏꯅꯦꯕꯀꯣ ꯌꯨꯝꯅꯥꯛꯁꯤꯅ꯫ ꯑꯗꯣ ꯃꯄꯥꯏꯒꯤꯅ ꯀꯩꯅꯣ, ꯈꯨꯖꯥꯏ ꯇꯥꯐꯝ ꯁꯧꯒ꯭ꯔꯤ꯫ ꯋꯥꯔꯤꯅꯤ ꯀꯩꯗꯧꯔꯒꯦ? ꯍꯩ, ꯚꯤꯗꯤꯑꯣꯁꯤꯗꯤ ꯅꯨꯡꯉꯥꯏꯒꯗ, ꯃꯤ ꯅꯨꯡꯉꯥꯏꯒꯅꯤ, ꯃꯤ ꯂꯥꯛ ꯃꯤꯂꯤꯅꯤꯌꯔ ꯅꯠꯇꯦ꯫ ꯃꯤ ꯏꯟꯁꯇꯥꯒ꯭ꯔꯥꯝ ꯑꯦꯀꯥꯎꯟ ꯐꯣꯂꯣ꯫ ꯑꯩꯒꯤ ꯑꯦꯀꯥꯎꯟꯁꯨ ꯍꯥꯞꯆꯔꯝꯃꯒꯦ꯫ ꯂꯨꯀ꯭ꯔꯥꯝ ꯌꯦꯟꯗꯦꯝꯅ ꯂꯩꯕꯅꯤ꯫ ꯑꯩꯈꯣꯏ ꯈꯨꯖꯥꯏ ꯇꯥꯐꯝ ꯍꯥꯏꯌꯣ꯫ ꯑꯣ, ꯈꯨꯖꯥꯏ ꯇꯥꯐꯝ ꯌꯦꯟꯗꯦꯝꯅ ꯂꯩꯖꯕꯅꯤ꯫ ꯁꯤꯗ ꯍꯥꯞꯆꯔꯝꯃꯒꯦ ꯑꯥꯏꯖꯤꯗꯨꯁꯨ꯫ ꯇꯧꯕꯇꯕꯨ ꯃꯥꯅ ꯑꯥꯏꯖꯤ ꯄꯥꯏꯔꯛꯀꯗꯣꯏꯁꯦ ꯂꯤꯃꯟꯗꯒꯤꯅꯤ, ꯅꯠꯇꯦ, ꯂꯤꯃꯟꯗꯒꯤꯅꯤ ꯄꯥꯏꯖꯔꯛꯀꯗꯣꯏꯁꯦ꯫ ꯑꯩꯈꯣꯏ ꯕ꯭ꯔꯗꯔ ꯍꯩꯊꯣꯏ ꯁꯤꯡꯊꯣꯏꯔꯕ ꯄꯨꯜ ꯀꯥꯞꯄꯗꯗ ꯑꯗꯨꯝ ꯄꯣꯗꯗꯅ ꯂꯩꯔꯕ ꯑꯗꯨꯒꯨꯝꯂꯕ ꯕ꯭ꯔꯗꯔ ꯁꯣꯂꯣ ꯇꯧꯊꯅꯩꯅꯦ ꯃꯣꯏꯁꯦ꯫ ꯄꯩꯁꯥ ꯊꯥꯅꯕꯤ ꯃꯥꯜꯂꯦ꯫ ꯃꯃꯥꯡꯗꯁꯨ ꯄꯣꯏ, ꯍꯟꯗꯛꯁꯨ ꯄꯣꯏ꯫ ꯑꯗꯣ ꯄꯣꯕꯩ ꯂꯥꯛ ꯇꯥꯎꯗꯅ ꯐꯦꯁꯕꯨꯛꯇ꯫